ꯌꯨꯀ꯭ꯔꯦꯟꯒꯤ ꯄꯥꯋꯔ ꯄ꯭ꯂꯥꯟꯗ ꯔꯦꯗꯤꯌꯦꯁꯟꯒꯤ ꯈꯨꯗꯣꯡꯊꯤꯕ ꯂꯩꯔꯦ ꯋꯥꯔꯅꯤꯡ ꯇꯧꯈꯤꯕ ꯆꯩꯔꯛꯇ ꯅꯧꯍꯧꯅꯅ ꯕꯣꯝ ꯀꯥꯞꯁꯤꯜꯂꯛꯂꯦ꯫ ꯌꯨꯀ꯭ꯔꯦꯟꯒꯤ ꯄꯥꯋꯔ ꯄ꯭ꯂꯥꯟꯗ ꯂꯩꯔꯤꯕ ꯑꯣꯄꯔꯦꯇꯔꯁꯤꯡꯅ ꯔꯦꯗꯤꯑꯣꯑꯦꯛꯇꯤꯚ ꯂꯤꯛ ꯑꯣꯏꯔꯛꯄ ꯌꯥꯕꯒꯤ ꯈꯨꯗꯣꯡꯊꯤꯕ ꯌꯥꯝꯅ ꯂꯩꯔꯦ ꯍꯥꯏꯕꯒꯤ ꯆꯦꯛꯁꯤꯜ ꯋꯥꯔꯣꯜ ꯄꯤꯈꯤꯕ ꯆꯩꯔꯛꯇ ꯄꯥꯋꯔ ꯄ꯭ꯂꯥꯟ ꯑꯁꯤꯗ ꯅꯧꯍꯧꯅꯅ ꯕꯣꯝ ꯀꯥꯞꯁꯤꯟꯕꯒꯤ ꯊꯧꯑꯣꯡꯁꯤꯡ ꯑꯃ ꯆꯠꯊꯔꯛꯂꯤ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯦ꯫ ꯌꯨꯀ꯭ꯔꯦꯟꯒꯤ ꯈꯥ ꯊꯪꯕꯗ ꯂꯩꯔꯤꯕ ꯔꯁꯤꯌꯥꯒꯤ ꯂꯥꯟꯃꯤꯁꯤꯡꯅ ꯑꯣꯀꯨꯄꯥꯏ ꯇꯧꯔꯤꯕ ꯖꯥꯄꯣꯔꯤꯖꯤꯌꯥ ꯅ꯭ꯌꯨꯀ꯭ꯂꯤꯌꯔ ꯄꯥꯋꯔ ꯄ꯭ꯂꯥꯟꯁꯤꯡ ꯑꯁꯤꯗ ꯂꯩꯔꯤꯕ ꯑꯣꯄꯔꯦꯇꯔꯁꯤꯡꯅ ꯔꯦꯗꯤꯌꯦꯁꯟ ꯂꯤꯛ ꯑꯣꯏꯔꯛꯄ ꯌꯥꯕꯒꯤ ꯈꯨꯗꯣꯡꯊꯤꯕ ꯂꯩꯔꯦ ꯈꯪꯍꯟꯈꯤꯕ ꯆꯩꯔꯛꯇ ꯕꯣꯝ ꯀꯥꯞꯁꯤꯜꯂꯛꯈꯤꯕꯒꯤ ꯊꯧꯑꯣꯡꯁꯤꯡ ꯑꯁꯤ ꯔꯁꯤꯌꯥ ꯑꯃꯗꯤ ꯌꯨꯀ꯭ꯔꯦꯟꯅ ꯑꯃꯅ ꯑꯃꯗ ꯃꯔꯥꯜ ꯊꯪꯖꯤꯟꯅꯔꯤ꯫ ꯌꯨꯀ꯭ꯔꯦꯟ ꯑꯃꯗꯤ ꯔꯁꯤꯌꯥ ꯂꯩꯕꯥꯛ ꯑꯅꯤ ꯑꯁꯤꯅꯗꯤ ꯄ꯭ꯂꯥꯟ ꯑꯗꯨꯒꯤ ꯃꯅꯥꯛ ꯅꯛꯄ ꯃꯐꯝꯗ ꯔꯣꯀꯦꯠ ꯑꯦꯇꯦꯛ ꯆꯠꯊꯔꯛꯏ ꯍꯥꯏꯅ ꯑꯃꯅ ꯑꯃꯗ ꯃꯔꯥꯜ ꯁꯤꯅꯔꯤ꯫ ꯖꯥꯄꯣꯔꯤꯌꯥꯗ ꯂꯩꯕ ꯅ꯭ꯌꯨꯀ꯭ꯂꯤꯌꯔ ꯄꯥꯋꯔ ꯄ꯭ꯂꯥꯟ ꯑꯁꯤ ꯌꯨꯔꯣꯞꯇ ꯈ꯭ꯋꯥꯏꯗꯒꯤ ꯆꯥꯎꯕ ꯄꯥꯋꯔ ꯄ꯭ꯂꯥꯟ ꯑꯣꯏꯔꯤꯕꯅꯤ꯫ ꯊꯥꯡꯖ ꯅꯨꯃꯤꯠꯇ ꯅ꯭ꯌꯨꯀ꯭ꯂꯤꯌꯔ ꯄꯥꯋꯔ ꯄ꯭ꯂꯥꯟ ꯑꯁꯤꯒꯤ ꯑꯣꯄꯔꯦꯇꯔ ꯏꯅꯔꯒꯣꯇꯝꯅ ꯍꯥꯏꯈꯤꯕꯗ, ꯔꯁꯤꯌꯥꯒꯤ ꯂꯥꯟꯃꯤꯁꯤꯡꯅ ꯍꯧꯈꯤꯕ ꯅꯨꯃꯤꯠ ꯈꯔꯅꯤ ꯑꯁꯤꯒꯤ ꯃꯅꯨꯡꯗ ꯂꯦꯞꯄ ꯂꯩꯇꯅ ꯕꯣꯝ ꯀꯥꯞꯁꯤꯜꯂꯛꯂꯦ꯫ ꯔꯁꯤꯌꯥꯟ ꯗꯤꯐꯦꯟꯁ ꯃꯤꯅꯤꯁꯇ꯭ꯔꯤꯅꯁꯨ ꯀꯥꯎꯟꯇꯔ ꯀ꯭ꯂꯦꯝ ꯑꯃꯁꯨ ꯇꯧꯔꯗꯨꯅ ꯌꯨꯀ꯭ꯔꯦꯟꯒꯤ ꯂꯥꯟꯃꯤꯁꯤꯡꯕꯨ ꯕꯣꯝ 17 ꯀꯥꯞꯁꯤꯜꯂꯛꯈꯤ ꯍꯥꯏꯅ ꯃꯔꯥꯜ ꯁꯤꯔꯤ꯫ ꯅ꯭ꯌꯨꯀ꯭ꯂꯤꯌꯔ ꯄꯥꯋꯔ ꯄ꯭ꯂꯥꯟ ꯑꯁꯤꯒꯤ ꯑꯀꯣꯏꯕꯗ ꯌꯥꯝꯅ ꯇꯣꯏꯅ ꯕꯣꯝ ꯀꯥꯞꯁꯤꯟꯕꯒꯤ ꯊꯧꯑꯣꯡꯁꯤꯡ ꯆꯠꯊꯔꯛꯈꯤꯕꯅ ꯃꯔꯝ ꯑꯣꯏꯔꯒ ꯁ꯭ꯇꯦꯁꯟ ꯑꯁꯤꯗ ꯂꯩꯔꯤꯕ ꯏꯟꯐ꯭ꯔꯥꯁ꯭ꯇ꯭ꯔꯛꯆꯔꯁꯤꯡꯗ ꯑꯃꯥꯡ ꯑꯇꯥ ꯊꯣꯛꯂꯦ꯫ ꯃꯁꯤꯅ ꯃꯔꯝ ꯑꯣꯏꯔꯒ ꯍꯥꯏꯗ꯭ꯔꯣꯖꯦꯟ ꯂꯤꯛ ꯑꯣꯏꯔꯛꯇꯨꯅ ꯔꯦꯗꯤꯑꯣꯑꯦꯛꯇꯤꯚꯀꯤ ꯈꯨꯗꯣꯡꯊꯤꯕ ꯃꯥꯌꯣꯛꯅꯔꯛꯄ ꯌꯥꯅ ꯂꯩꯔꯦ ꯍꯥꯏꯔꯦ꯫ ꯉꯔꯥꯡ ꯅꯨꯃꯤꯠ ꯌꯨꯡꯕ ꯃꯇꯝ ꯐꯥꯎꯕꯗ ꯄ꯭ꯂꯥꯟ ꯑꯁꯤꯗ ꯔꯦꯗꯤꯌꯦꯁꯟ ꯑꯃꯗꯤ ꯐꯥꯌꯔ ꯁꯦꯐꯇꯤꯒꯤ ꯈꯨꯗꯣꯡꯊꯤꯕ ꯊꯥꯛꯇ ꯑꯣꯄꯔꯦꯠ ꯇꯧꯈꯤ꯫ ꯃꯔꯛ ꯑꯁꯤꯗ ꯔꯁꯤꯌꯥꯅ ꯗꯤꯐꯦꯟꯁ ꯃꯤꯅꯤꯁꯇ꯭ꯔꯤꯒꯤ ꯃꯥꯏꯀꯩꯗꯒꯤ ꯍꯥꯏꯈꯤꯕꯗ, ꯌꯨꯀ꯭ꯔꯦꯟꯒꯤ ꯂꯥꯟꯃꯤꯁꯤꯡ ꯑꯁꯤꯅ ꯁ꯭ꯇꯦꯁꯟ ꯑꯁꯤꯗ ꯑꯍꯨꯝꯂꯛ ꯍꯟꯅ ꯕꯣꯝ ꯀꯥꯞꯁꯤꯜꯂꯛꯈꯤ꯫ ꯃꯤꯅꯤꯁꯇ꯭ꯔꯤꯒꯤ ꯃꯥꯏꯀꯩꯗꯒꯤ ꯊꯥꯗꯣꯔꯛꯈꯤꯕ ꯆꯦꯔꯣꯜꯗ ꯌꯨꯀ꯭ꯔꯦꯟꯕꯨ ꯅ꯭ꯌꯨꯀ꯭ꯂꯤꯌꯔ ꯇꯦꯔꯣꯔꯤꯖꯝ ꯆꯠꯊꯩ ꯍꯥꯏꯅ ꯃꯔꯥꯜ ꯁꯤꯔꯦ꯫ ꯂꯣꯏꯅꯅ ꯕꯣꯝ ꯀꯥꯞꯁꯤꯜꯂꯛꯈꯤꯕ ꯑꯗꯨ ꯄꯥꯋꯔ ꯄ꯭ꯂꯥꯟ ꯑꯁꯤꯒꯤ ꯅ꯭ꯌꯨꯀ꯭ꯂꯤꯌꯔ ꯐꯨꯑꯦꯜ ꯑꯃꯗꯤ ꯔꯦꯗꯤꯑꯣꯑꯦꯛꯇꯤꯚ ꯋꯦꯁ ꯊꯝꯂꯤꯕ ꯃꯐꯝ ꯃꯅꯥꯛ ꯅꯛꯅ ꯇꯥꯁꯤꯜꯂꯛꯈꯤ ꯍꯥꯏꯔꯦ꯫ ꯑꯗꯨꯝ ꯑꯣꯏꯅꯃꯛ ꯍꯧꯖꯤꯛ ꯄꯥꯋꯔ ꯄ꯭ꯂꯥꯟ ꯑꯁꯤꯒꯤ ꯔꯦꯗꯤꯌꯦꯁꯟ ꯂꯦꯚꯦꯜ ꯑꯁꯤ ꯅꯣꯔꯃꯦꯜ ꯑꯣꯏꯅ ꯑꯗꯨꯃꯛ ꯂꯩꯔꯦ꯫ ꯌꯨꯀ꯭ꯔꯦꯟꯒꯤ ꯅꯦꯁꯅꯦꯜ ꯄꯥꯋꯔ ꯒ꯭ꯔꯤꯗꯇ ꯑꯍꯥꯟꯕ ꯑꯣꯏꯅ ꯄ꯭ꯂꯥꯟ ꯑꯁꯤꯒ ꯀꯛꯅꯈ꯭ꯔꯦ꯫ ꯃꯁꯤ ꯔꯁꯤꯌꯥꯟ ꯏꯟꯚꯦꯗꯔꯁꯤꯡꯅ ꯆꯠꯊꯔꯛꯈꯤꯕ ꯑꯦꯛꯁꯟ ꯑꯗꯨꯅꯅꯤ ꯍꯥꯏꯔꯦ꯫ ꯌꯨꯀ꯭ꯔꯦꯟꯒꯤ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯅ ꯍꯥꯏꯈꯤꯕꯗ, ꯔꯁꯤꯌꯥꯅ ꯕꯣꯝ ꯀꯥꯞꯁꯤꯜꯂꯛꯈꯤꯕꯅ ꯃꯔꯝ ꯑꯣꯏꯔꯒ ꯄ꯭ꯂꯥꯟ ꯑꯗꯨꯒꯤ ꯅꯦꯠꯋꯥꯔꯛꯇ ꯑꯦꯛꯇꯤꯚ ꯄꯥꯋꯔ ꯂꯥꯏꯟ ꯁꯝꯅꯔꯤꯕ ꯑꯗꯨ ꯇꯠꯂꯦ, ꯑꯗꯨꯕꯨ ꯏꯔꯥꯏ ꯅꯨꯃꯤꯠꯀꯤ ꯅꯨꯃꯤꯠ ꯌꯨꯡꯕ ꯃꯇꯝꯗ ꯂꯥꯏꯟ ꯑꯗꯨ ꯑꯃꯨꯛ ꯍꯟꯅ ꯁꯝꯖꯤꯜꯂꯦ꯫ ꯔꯁꯤꯌꯥꯒꯤ ꯂꯥꯟꯃꯤꯁꯤꯡ ꯑꯁꯤꯅ ꯕꯣꯝ ꯀꯥꯞꯁꯤꯜꯂꯛꯄꯒꯤ ꯊꯧꯑꯣꯡ ꯆꯠꯊꯔꯛꯄ ꯑꯁꯤꯅ ꯃꯔꯝ ꯑꯣꯏꯔꯒ ꯄꯥꯋꯔ ꯄ꯭ꯂꯥꯟ ꯑꯁꯤꯗ ꯔꯦꯗꯤꯌꯦꯁꯟ ꯂꯤꯛ ꯑꯣꯏꯕꯒꯤ ꯈꯨꯗꯣꯡꯆꯥꯗꯕ ꯃꯥꯌꯣꯛꯅꯔꯦ꯫ International Atomic Energy Agency, IAEAꯅ ꯄ꯭ꯂꯥꯟ ꯑꯁꯤꯗ ꯃꯤꯁꯟ ꯑꯃ ꯑꯊꯨꯕ ꯃꯇꯝꯗ ꯄꯥꯡꯊꯣꯛꯇꯨꯅ ꯅ꯭ꯌꯨꯀ꯭ꯂꯤꯌꯔ ꯁꯦꯐꯇꯤ ꯑꯣꯏꯍꯟꯅꯕꯒꯤꯗꯃꯛ ꯑꯉꯝꯕ ꯃꯇꯦꯡ ꯄꯥꯡꯕꯤꯅꯕ ꯇꯛꯁꯤꯜꯂꯦ꯫ ꯖꯥꯄꯣꯔꯤꯖꯤꯌꯥ ꯄ꯭ꯂꯥꯟꯗ ꯁꯦꯜ ꯀꯥꯞꯁꯤꯜꯂꯛꯄꯅ ꯑꯆꯧꯕ ꯗꯤꯖꯥꯁꯇꯔ ꯑꯃ ꯊꯣꯛꯄꯒꯤ ꯑꯀꯤꯕ ꯍꯦꯟꯒꯠꯂꯛꯈ꯭ꯔꯦ꯫ ꯌꯨꯀ꯭ꯔꯦꯟ ꯑꯃꯁꯨꯡ ꯔꯁꯤꯌꯥ ꯑꯅꯤꯃꯛꯅ ꯑꯃꯅ ꯑꯃꯗ ꯃꯔꯥꯜ ꯁꯤꯟꯅꯔꯤꯕ ꯌꯨꯀ꯭ꯔꯦꯟꯒꯤ ꯃꯅꯨꯡꯗ ꯂꯩꯕ ꯔꯁꯤꯌꯥꯅ ꯈꯨꯗꯨꯝ ꯆꯟꯕ ꯖꯥꯄꯣꯔꯤꯖꯤꯌꯥ ꯅ꯭ꯌꯨꯀ꯭ꯂꯤꯌꯔ ꯄ꯭ꯂꯥꯟ ꯑꯗꯨꯗ ꯑꯥꯔꯇꯤꯂꯔꯤ ꯁꯦꯜ ꯀꯥꯞꯁꯤꯜꯂꯛꯈꯤꯕꯗ ꯄ꯭ꯂꯥꯟ ꯑꯗꯨꯗ ꯑꯆꯧꯕ ꯈꯨꯗꯣꯡꯊꯤꯕ ꯑꯃ ꯊꯣꯛꯂꯛꯄ ꯌꯥꯕꯒꯤ ꯑꯀꯤꯕ ꯄꯣꯛꯅꯍꯟꯈ꯭ꯔꯦ꯫ ꯔꯁꯤꯌꯥꯒ ꯁꯣꯛꯅꯕ ꯂꯥꯟ ꯑꯁꯤꯗ ꯗꯔꯀꯥꯔ ꯇꯥꯔꯕꯗꯤ ꯖꯔꯃꯅꯤꯅ ꯆꯍꯤ ꯀꯌꯥ ꯌꯨꯀ꯭ꯔꯦꯟꯕꯨ ꯁꯄꯣꯔꯠ ꯇꯧꯒꯅꯤ, ꯐꯣꯔꯦꯟ ꯃꯤꯅꯤꯁꯇꯔ꯫ ꯔꯁꯤꯌꯥꯅ ꯌꯨꯀ꯭ꯔꯦꯟꯗ ꯆꯠꯊꯔꯤꯕ ꯂꯥꯟ ꯑꯁꯤꯗ ꯗꯔꯀꯥꯔ ꯇꯥꯔꯕꯗꯤ ꯖꯔꯃꯅꯤꯅ ꯌꯨꯀ꯭ꯔꯦꯟꯕꯨ ꯆꯍꯤ ꯀꯌꯥ ꯂꯦꯞꯇꯅ ꯁꯄꯣꯔꯠ ꯇꯧꯒꯅꯤ ꯍꯥꯏꯅ ꯖꯔꯃꯅꯤꯒꯤ ꯐꯣꯔꯦꯟ ꯃꯤꯅꯤꯁꯇꯔ ꯑꯅꯥꯂꯦꯅꯥ ꯕꯦꯔꯕꯣꯛꯅ ꯐꯣꯡꯗꯣꯛꯈ꯭ꯔꯦ꯫ ꯄꯦꯂꯣꯁꯤꯒꯤ ꯇꯥꯏꯋꯥꯟ ꯈꯣꯡꯆꯠ ꯃꯇꯨꯡꯗ ꯑꯍꯥꯟꯕ ꯑꯣꯏꯅ USꯀꯤ ꯂꯥꯟꯒꯤ ꯖꯍꯥꯖ ꯑꯅꯤ ꯇꯥꯏꯋꯥꯟ ꯁ꯭ꯇ꯭ꯔꯦꯠ ꯂꯥꯟꯊꯣꯛꯈ꯭ꯔꯦ꯫ ꯆꯥꯏꯅꯥꯒꯤ ꯃꯊꯛꯇ ꯀꯥꯎꯟꯇꯔ ꯑꯦꯇꯦꯛ ꯆꯠꯊꯅꯕꯒꯤꯗꯃꯛ USꯅ ꯏꯟꯗꯤꯌꯥꯒ ꯁꯔꯨꯛ ꯌꯥꯃꯤꯟꯅꯗꯨꯅ ꯑꯅꯧꯕ ꯂꯥꯟꯖꯪ ꯆꯪꯁꯤꯟꯃꯤꯟꯅꯕ ꯌꯥꯏ꯫ ꯌꯨꯅꯥꯏꯇꯦꯗ ꯁ꯭ꯇꯦꯠꯀ ꯏꯟꯗꯤꯌꯥꯒ ꯄꯨꯟꯅ ꯁꯔꯨꯛ ꯌꯥꯃꯤꯟꯅꯗꯨꯅ ꯑꯅꯧꯕ ꯃꯔꯨꯑꯣꯏꯕ ꯂꯥꯟꯖꯪ ꯑꯃ ꯑꯣꯏꯅ ꯆꯥꯏꯅꯥꯒꯤ ꯃꯊꯛꯇ ꯑꯦꯟꯀꯥꯎꯟꯇꯔ ꯇꯧꯅꯕꯒꯤꯗꯃꯛ ꯂꯩꯕꯥꯛ ꯑꯅꯤꯅ ꯃꯔꯨꯑꯣꯏꯕ ꯊꯧꯗꯥꯡ ꯂꯧꯃꯤꯟꯅꯗꯨꯅ ꯂꯥꯟꯖꯪ ꯆꯠꯊꯕ ꯌꯥꯏ ꯍꯥꯏꯅ ꯌꯨꯅꯥꯏꯇꯦꯗ ꯁ꯭ꯇꯦꯠꯀꯤ ꯆꯤꯐ ꯑꯣꯐ ꯅꯦꯚꯦꯜ ꯑꯣꯄꯔꯦꯁꯟꯒꯤ ꯑꯦꯗꯃꯤꯔꯦꯜ ꯃꯥꯏꯛ ꯒꯤꯜꯗꯤꯅ ꯐꯣꯡꯗꯣꯔꯛꯈ꯭ꯔꯦ꯫ ꯑꯥꯏꯟꯅ ꯌꯥꯗꯅ ꯁꯥꯈꯤꯕ ꯅꯣꯏꯗꯥ ꯇ꯭ꯋꯤꯟ ꯇꯥꯋꯔꯁ ꯊꯨꯒꯥꯏꯅꯕ ꯁꯨꯄ꯭ꯔꯤꯝ ꯀꯣꯔꯠꯅ ꯑꯣꯔꯗꯔ ꯇꯧꯈꯤꯕ ꯆꯍꯤ ꯑꯃꯒꯤ ꯃꯇꯨꯡ ꯇꯥꯋꯔꯁ ꯑꯗꯨ ꯉꯔꯥꯡ ꯁꯦꯀꯦꯟ 9 ꯃꯅꯨꯡꯗ ꯎꯐꯨꯜ ꯑꯣꯜꯍꯟꯈ꯭ꯔꯦ꯫ ꯁꯨꯄ꯭ꯔꯤꯝ ꯀꯣꯔꯠꯅ ꯎꯠꯇꯔ ꯄ꯭ꯔꯗꯦꯁꯀꯤ ꯅꯣꯏꯗꯥꯗ ꯑꯥꯏꯟꯅ ꯌꯥꯗꯅ ꯁꯥꯕ ꯁꯨꯄꯔꯇꯦꯛ ꯇ꯭ꯋꯤꯟ ꯇꯥꯋꯔꯁ ꯑꯗꯨ ꯊꯨꯒꯥꯏꯅꯕ ꯑꯣꯔꯗꯔ ꯇꯧꯈꯤꯕ ꯆꯍꯤ ꯑꯃꯒꯤ ꯃꯇꯨꯡ ꯉꯔꯥꯡ ꯑꯦꯛꯁꯄ꯭ꯂꯣꯁꯤꯚ ꯀꯦꯖꯤ 3,700ꯅ ꯁꯦꯀꯦꯟ 9ꯒꯤ ꯃꯅꯨꯡꯗ ꯊꯨꯒꯥꯏꯈ꯭ꯔꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫